ꯀꯣꯡꯒ꯭ꯔꯦꯁꯀꯤ ꯂꯨꯆꯤꯡꯕ ꯔꯥꯍꯨꯜ ꯒꯥꯟꯙꯤꯕꯨ ꯒꯨꯖꯔꯥꯠꯀꯤ ꯀꯣꯔꯠ ꯑꯃꯅ ꯆꯍꯤ 2 ꯐꯥꯗꯣꯛꯄꯤꯈꯤꯕ, ꯄꯨꯡ 24ꯒꯤ ꯃꯅꯨꯡꯗ MP ꯐꯝꯗꯒꯤ ꯂꯧꯊꯣꯛꯈꯤꯕ ꯑꯃꯗꯤ ꯑꯊꯨꯕ ꯃꯇꯝꯗ ꯃꯍꯥꯛꯀꯤ ꯀ꯭ꯋꯥꯔꯇꯔꯗꯒꯤ ꯊꯣꯛꯈꯤꯅꯕ ꯑꯣꯔꯗꯔ ꯊꯣꯛꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯉꯁꯤ ꯀꯣꯡꯒ꯭ꯔꯦꯁꯀꯤ ꯃꯦꯝꯕꯔꯁꯤꯡꯅ ꯊꯧꯕꯥꯜ ꯂꯊꯣꯛꯄꯝꯗ ꯂꯩꯕ ꯄꯥꯔꯇꯤ ꯑꯁꯤꯒꯤ ꯑꯣꯐꯤꯁ ꯒꯦꯠꯇ ꯃꯆꯤꯟꯗ ꯐꯤ ꯑꯃꯨꯕ ꯄꯨꯟꯗꯨꯅ ꯈꯣꯡꯖꯪ ꯆꯪꯁꯤꯟꯈ꯭ꯔꯦ꯫ ꯊꯧꯕꯥꯜ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯖꯦ ꯚꯥꯔꯠ ꯁꯇ꯭ꯌꯒ꯭ꯔꯍ ꯀꯦꯝꯄꯦꯟꯒꯤ ꯁꯔꯨꯛ ꯑꯃ ꯑꯣꯏꯅ ꯄꯥꯡꯊꯣꯛꯈꯤꯕ ꯈꯣꯡꯖꯪ ꯑꯗꯨꯗ ꯄꯥꯔꯇꯤ ꯑꯁꯤꯒꯤ ꯗꯤꯁꯇ꯭ꯔꯤꯛ ꯄ꯭ꯔꯁꯤꯗꯦꯟꯠ N ꯂꯨꯈꯣꯏ, ꯁꯦꯀ꯭ꯔꯦꯇꯔꯤ Y Basant ꯑꯃꯗꯤ ꯕ꯭ꯂꯣꯛꯀꯤ ꯀꯔꯃꯤ ꯀꯌꯥꯅ ꯁꯔꯨꯛ ꯌꯥꯗꯨꯅ BJPꯕꯨ ꯌꯥꯅꯤꯡꯗꯕꯒꯤ ꯈꯣꯜꯂꯥꯎ ꯀꯌꯥꯁꯨ ꯂꯥꯎꯈꯤ꯫ ꯈꯣꯡꯖꯪ ꯑꯗꯨꯒ ꯃꯔꯤ ꯂꯩꯅꯅ ꯊꯧꯕꯥꯜ ꯕ꯭ꯂꯣꯛ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯏꯅꯥꯎ ꯖꯨꯒꯦꯅ ꯍꯥꯏꯈꯤꯕꯗ, ꯄ꯭ꯔꯤ ꯄ꯭ꯂꯥꯟ ꯃꯥꯟꯕ ꯊꯧꯑꯣꯡ ꯑꯃꯅ ꯉꯁꯤꯗꯤ ꯁꯦꯟꯇꯔ ꯑꯃꯗꯤ ꯁ꯭ꯇꯦꯠ ꯒꯚꯔꯟꯃꯦꯟꯠꯇ ꯂꯩꯉꯥꯛ ꯄꯥꯏꯔꯤꯕ BJPꯅ ꯏꯟꯗꯤꯌꯥꯒꯤ ꯐꯖꯔꯕ ꯗꯦꯃꯣꯀ꯭ꯔꯦꯁꯤꯕꯨ ꯈꯣꯡꯒꯣꯏꯅꯔꯦ꯫ ꯔꯥꯍꯨꯜ ꯒꯥꯟꯙꯤꯕꯨ ꯂꯧꯇꯨꯅꯕ ꯃꯥꯟꯕ ꯃꯑꯣꯡꯗ ꯗꯟꯗꯤ ꯄꯤꯈꯤꯕ ꯑꯁꯤꯅ ꯗꯦꯃꯣꯀ꯭ꯔꯦꯁꯤꯕꯨ ꯈꯣꯡꯒꯣꯏꯅꯔꯦ ꯍꯥꯏꯕꯁꯤ ꯇꯥꯛꯂꯦ꯫ ꯂꯩꯉꯥꯛ ꯑꯁꯤꯗ ꯌꯥꯅꯤꯡꯗꯕ ꯋꯥꯐꯝ ꯑꯃꯕꯨ ꯍꯥꯏꯔꯕꯗꯤ ꯄꯨꯂꯤꯁ ꯊꯥꯖꯤꯟꯗꯨꯅ ꯐꯥꯒꯅꯤ ꯍꯦꯛꯇꯃꯛ ꯍꯥꯏꯕ ꯄ꯭ꯔꯖꯥ ꯃꯤꯌꯥꯝꯒꯤ ꯆꯤꯟ ꯃꯦꯟꯕ BJPꯒꯤ ꯂꯩꯉꯥꯛ ꯑꯁꯤꯒꯤ ꯃꯥꯌꯣꯛꯇ ꯑꯃꯗꯤ ꯔꯥꯍꯨꯜ ꯒꯥꯟꯙꯤꯕꯨ ꯀꯟꯅꯅꯕ ꯑꯃꯁꯨꯡ ꯏꯟꯗꯤꯌꯥꯒꯤ ꯗꯦꯃꯣꯀ꯭ꯔꯦꯁꯤꯕꯨ ꯀꯟꯅꯅꯕ ꯆꯪꯁꯤꯜꯂꯛꯄ ꯈꯣꯡꯊꯥꯡ ꯈꯨꯗꯤꯡꯗ ꯊꯧꯕꯥꯜ ꯕ꯭ꯂꯣꯛ ꯀꯣꯡꯒ꯭ꯔꯦꯁ ꯀꯃꯤꯇꯤꯅ ꯁꯧꯒꯠꯀꯅꯤ ꯍꯥꯏꯈꯤ꯫ ꯃꯍꯥꯛꯅ ꯃꯈꯥ ꯇꯥꯅ ꯍꯥꯏ, ꯋꯥꯍꯩ ꯑꯃ ꯍꯦꯛ ꯍꯥꯏꯔꯨꯕꯗ ꯐꯥꯒꯅꯤ ꯄꯨꯟꯒꯅꯤ ꯍꯥꯏꯕꯒꯤ ꯋꯥꯈꯜꯂꯣꯟ ꯑꯁꯤ ꯊꯥꯗꯣꯛꯄꯤꯌꯨ꯫ ꯁꯦꯟꯇꯔꯗ ꯂꯩꯕ BJPꯕꯨ ꯃꯅꯤꯄꯨꯔꯗ ꯂꯩꯕ BJPꯁꯨ ꯉꯝꯃꯤ ꯍꯥꯏꯗꯨꯅ ꯄꯪꯇꯧꯗ ꯇꯧꯕ, ꯄꯪꯐꯥꯇ ꯐꯥꯕꯒꯤ ꯊꯧꯑꯣꯡ ꯑꯃ ꯆꯠꯊꯔꯛꯂꯤ꯫ ꯄꯨꯂꯤꯁ ꯗꯤꯄꯥꯔꯠꯃꯦꯟꯠꯁꯨ ꯀꯔꯤꯃꯠꯇ ꯈꯪꯗꯕꯒꯤ ꯃꯑꯣꯡꯗ BJPꯅ ꯐꯥꯎ ꯍꯥꯏꯕꯒ ꯍꯦꯛꯇ ꯃꯤ ꯐꯥꯕ ꯆꯠꯄ ꯑꯁꯤ ꯀꯔꯝꯕ ꯃꯑꯣꯡꯅꯣ ꯍꯥꯏꯔꯗꯨꯅ ꯍꯧꯖꯤꯛ ꯂꯩꯔꯤꯕ ꯂꯩꯉꯥꯛ ꯑꯁꯤ ꯀꯔꯝꯕ ꯃꯈꯜꯒꯤ ꯂꯩꯉꯥꯛꯅꯣ ꯍꯥꯏꯕ ꯑꯗꯨ ꯎꯠꯅꯕ ꯉꯁꯤꯒꯤ ꯈꯣꯡꯖꯪ ꯑꯁꯤ ꯆꯠꯊꯕꯅꯤ ꯍꯥꯏꯈꯤ꯫ ꯔꯥꯍꯨꯜ ꯒꯥꯟꯙꯤ! ꯏꯟꯗꯤꯌꯟ ꯅꯦꯁꯅꯦꯜ ꯀꯣꯡꯒ꯭ꯔꯦꯁ! ꯅꯔꯦꯟꯗ꯭ꯔ ꯃꯣꯗꯤ! ꯅꯔꯦꯟꯗ꯭ꯔ ꯃꯣꯗꯤ! ꯀꯣꯡꯒ꯭ꯔꯦꯁ! ꯔꯥꯍꯨꯜ ꯒꯥꯟꯙꯤ! ꯔꯥꯍꯨꯜ ꯒꯥꯟꯙꯤ! ꯅꯔꯦꯟꯗ꯭ꯔ ꯃꯣꯗꯤ! ꯑꯣꯄꯣꯖꯤꯁꯟꯗ ꯂꯩ ꯍꯥꯏꯗꯅ ꯑꯩꯈꯣꯏ ꯈꯨꯗꯤꯡꯃꯛꯄꯨ ꯐꯥꯕ ꯌꯥꯒꯅꯤ, ꯄꯨꯟꯕ ꯌꯥꯒꯅꯤꯒ ꯋꯥꯍꯩ ꯑꯃ ꯍꯦꯛ ꯍꯥꯏꯔꯨꯕꯗ ꯍꯦꯛꯇ ꯐꯥꯗꯕ ꯌꯥꯗꯦ, ꯋꯥꯍꯩ ꯑꯃ ꯍꯦꯛ ꯍꯥꯏꯔꯨꯕꯗ ꯄꯨꯟꯗꯕ ꯌꯥꯗꯦ ꯍꯥꯏꯕꯒꯤ ꯋꯥꯈꯜꯂꯣꯟꯁꯦ ꯃꯁꯤ ꯊꯥꯗꯣꯛꯄꯤꯌꯨ꯫ ꯑꯗꯨꯅ ꯃꯁꯤ ꯍꯧꯖꯤꯛ ꯇꯧꯔꯤꯕ BJPꯒꯤ ꯁꯔꯀꯥꯔ ꯑꯁꯤꯗꯤ ꯑꯩꯅ ꯉꯝꯃꯤ, ꯑꯩꯅ ꯇꯧꯏ ꯍꯥꯏꯕ ꯌꯥꯕ ꯃꯇꯧꯒꯨꯝꯅ ꯑꯗꯨꯝ ꯄꯪꯇꯧꯗ ꯇꯧꯕ ꯁꯨꯝꯕ ꯒꯅꯇꯟꯇ꯭ꯔꯗ ꯆꯠꯄ ꯂꯩꯕꯥꯛ ꯑꯁꯤꯗ ꯇꯧꯔꯤꯕ ꯚꯥꯔꯠꯀꯤ, ꯍꯥꯏꯕꯗꯤ ꯁꯦꯟꯇꯔꯗ ꯂꯩꯔꯤꯕ BJP ꯁꯔꯀꯥꯔ, ꯃꯅꯤꯄꯨꯔꯗ ꯂꯩꯔꯤꯕ BJP ꯁꯔꯀꯥꯔ, ꯑꯩꯈꯣꯏꯒꯤ ꯄꯥꯎꯃꯤꯁꯤꯡꯐꯥꯎ ꯐꯥꯕ ꯉꯝꯕꯒꯤ ꯄꯋꯥꯔ ꯃꯈꯣꯏꯗ ꯌꯥꯝꯅ ꯇꯧꯁꯜꯂꯦ꯫ ꯑꯗꯨꯅ ꯃꯁꯤ ꯂꯩꯔꯤꯕ ꯑꯩꯈꯣꯏꯒꯤ ꯄꯨꯂꯤꯁ ꯗꯤꯄꯥꯔꯠꯃꯦꯟꯁꯨ ꯉꯥꯏ, ꯄꯨꯂꯤꯁ ꯗꯤꯄꯥꯔꯠꯃꯦꯟꯁꯨ ꯀꯅꯥꯅ ꯃꯅꯤꯡ ꯍꯟꯒꯅꯤ, ꯀꯅꯥꯅ ꯃꯃꯥꯡꯗ ꯆꯠꯀꯅꯤ ꯍꯥꯏꯕ ꯋꯥ ꯈꯪꯗꯕ, ꯍꯥꯏꯔꯤꯕ ꯁꯔꯀꯥꯔ ꯄꯥꯏꯁꯤꯅ ꯍꯦꯛꯇ ꯐꯥꯎ ꯍꯥꯏꯕꯒ ꯍꯦꯛꯇ ꯆꯠꯄ, ꯁꯨꯝꯕ ꯀꯩꯅꯣꯁꯤꯕꯨ, ꯁꯔꯀꯥꯔꯁꯤꯕꯨ ꯀꯔꯝꯕ ꯁꯔꯀꯥꯔꯅꯣ? ꯑꯩꯈꯣꯏꯁꯨ ꯌꯥꯔꯒꯗꯤ ꯑꯩꯈꯣꯏꯁꯨ ꯍꯧꯖꯤꯛ ꯇꯧꯔꯤꯕ ꯊꯧꯕꯥꯜꯒꯤ ꯑꯣꯏꯕ ꯄ꯭ꯔꯣꯇꯦꯁꯁꯤꯗ ꯑꯩꯈꯣꯏꯁꯨ ꯀꯔꯤꯒꯨꯝꯕ ꯄꯦꯟꯗꯕ ꯃꯌꯥꯝ ꯑꯃ ꯐꯣꯡꯗꯣꯛꯆꯕ ꯌꯥꯗꯗꯅ ꯇꯧꯕ ꯇꯥꯔꯒꯗꯤ ꯑꯗꯨꯝ ꯐꯥꯕꯤꯒꯗ꯭ꯔꯥ? ꯍꯧꯖꯤꯛ ꯂꯩꯔꯤꯕ ꯁꯔꯀꯥꯔ ꯑꯁꯤ ꯀꯔꯝꯕ ꯃꯑꯣꯡꯒꯤ ꯁꯔꯀꯥꯔꯅꯣ ꯍꯥꯏꯕꯗꯣ ꯑꯩꯈꯣꯏꯅ ꯑꯝꯇꯪ ꯃꯌꯥꯝꯗ ꯄꯦꯟꯗꯕ ꯏꯟꯗꯤꯌꯥꯒꯤ ꯃꯐꯝ ꯈꯨꯗꯤꯡꯃꯛꯇ ꯁꯟꯗꯣꯛꯆꯕ ꯑꯣꯏꯅ ꯊꯧꯕꯥꯜ ꯕ꯭ꯂꯣꯛ ꯀꯪꯒ꯭ꯔꯦꯁ ꯀꯃꯤꯇꯤꯒꯤ ꯃꯥꯏꯀꯩꯗꯒꯤ ꯊꯝꯖꯔꯤ꯫